ꯏꯆꯤꯟ ꯏꯅꯥꯎ ꯃꯌꯥꯝ, ꯏꯟꯗꯤꯌꯥ ꯂꯩꯉꯥꯛꯅ ꯀꯨꯀꯤꯖꯣ ꯀꯥꯎꯟꯁꯤꯜꯒꯤ ꯑꯦꯀꯥꯎꯟꯗ ꯂꯨꯄꯥ ꯀꯔꯣꯔ ꯀꯔꯣꯔ ꯄꯤꯈꯔꯦ ꯍꯥꯏꯔꯤ꯫ ꯁꯤꯒꯤ ꯄꯥꯎꯁꯦ ꯇꯥꯃꯤꯟꯅꯁꯤꯀꯣ꯫ ꯃꯩꯇꯩꯒꯤ ꯃꯊꯛꯇ ꯏꯂꯤꯒꯦꯜ ꯏꯃꯤꯒ꯭ꯔꯦꯟꯠꯁ ꯀꯨꯀꯤ ꯅꯥꯔꯀꯣ ꯇꯦꯔꯣꯔꯤꯁꯠꯁꯤꯡꯅ ꯑꯣꯠꯄ ꯅꯩꯕ ꯇꯧꯕ ꯑꯃꯗꯤ ꯗ꯭ꯔꯣꯟ ꯕꯣꯝꯕꯤꯡ ꯇꯧꯔꯒ ꯃꯩꯇꯩ ꯀꯌꯥꯒꯤ ꯌꯨꯝ ꯀꯩ ꯇꯨꯝꯅ ꯃꯩ ꯊꯥꯗꯣꯛꯈꯤꯕꯒꯤ ꯂꯥꯟꯖꯦꯟꯅꯅ ꯑꯋꯥ ꯑꯅꯥ ꯇꯥꯔꯤꯕ ꯃꯇꯝꯁꯤꯗ ꯏꯟꯗꯤꯌꯥ ꯂꯩꯉꯥꯛꯅ ꯀꯨꯀꯤꯖꯣ ꯀꯥꯎꯟꯁꯤꯜꯒꯤ ꯑꯦꯀꯥꯎꯟꯗ ꯂꯨꯄꯥ ꯀꯔꯣꯔ ꯀꯔꯣꯔ ꯄꯤꯁꯟꯈꯔꯦ ꯍꯥꯏꯔꯤ꯫ ꯑꯁꯤꯒꯤ ꯄꯥꯎꯁꯦ ꯇꯥꯃꯤꯟꯅꯔꯁꯤ꯫ ꯍꯧꯖꯤꯛ ꯐꯥꯎꯕꯗ ꯑꯩꯈꯣꯏ ꯀꯔꯤ ꯈꯟꯊꯈꯤꯁꯤ ꯍꯥꯏꯔꯤꯕꯅꯣ? ꯑꯩꯈꯣꯏꯕꯨ ꯉꯥꯛꯄꯤ ꯁꯦꯟꯕꯤꯒꯅꯤ ꯍꯥꯏꯅ, ꯑꯩꯈꯣꯏꯅ ꯑꯩꯈꯣꯏꯕꯨ ꯉꯥꯛꯄꯤꯌꯨ ꯁꯦꯟꯕꯤꯌꯨ ꯍꯥꯏꯅ ꯍꯥꯏꯔꯤꯕ ꯃꯐꯝ ꯏꯟꯗꯤꯌꯥ ꯂꯩꯉꯥꯛꯅ ꯑꯩꯈꯣꯏꯒꯤ ꯃꯊꯛꯇ ꯂꯥꯟꯗꯥꯔꯤꯕ ꯀꯨꯀꯤꯖꯣ ꯀꯥꯎꯟꯁꯤꯜꯒꯤ ꯑꯦꯀꯥꯎꯟꯗ ꯂꯨꯄꯥ ꯀꯔꯣꯔ ꯀꯔꯣꯔ ꯊꯥꯖꯤꯜꯂꯝꯕꯒꯤ ꯄꯥꯎꯁꯦ ꯍꯥꯟꯅ ꯇꯥꯃꯤꯟꯅꯔꯁꯤ꯫ ꯂꯥꯟ ꯇꯧꯕꯒꯤ ꯑꯩꯈꯣꯏ ꯃꯌꯥꯝꯅ ꯂꯥꯟꯖꯦꯟꯅꯅ ꯀꯉꯥꯎꯅꯅ ꯔꯤꯂꯤꯐ ꯀꯦꯝꯞꯇ ꯃꯤꯑꯣꯏ ꯂꯤꯁꯤꯡ ꯂꯤꯁꯤꯡ ꯂꯩꯔꯤꯕꯇ ꯅꯠꯇꯅ ꯃꯤꯑꯣꯏ ꯀꯌꯥ ꯑꯃꯅ ꯈꯥꯡꯕ ꯉꯝꯗꯕꯗꯒꯤ ꯁꯨꯁꯥꯏꯠ ꯀꯌꯥ ꯑꯃ ꯇꯧꯈꯤꯕ ꯂꯩꯔꯕꯅꯤ꯫ ꯑꯁꯤꯒꯤ ꯃꯔꯛ ꯑꯁꯤꯗ ꯂꯨꯄꯥ ꯀꯔꯣꯔ ꯀꯔꯣꯔ ꯃꯇꯦꯡ ꯄꯥꯡꯉꯝꯕꯒꯤ ꯄꯥꯎꯁꯦ ꯇꯥꯃꯤꯟꯅꯁꯤꯀꯣ꯫ ꯏꯀꯨꯏ ꯀꯨꯏꯗꯅ ꯁꯦꯝꯈꯤꯕ ꯀꯨꯀꯤ-ꯖꯣ ꯀꯥꯎꯟꯁꯤꯜ, KZCꯒꯤ ꯑꯦꯀꯥꯎꯟꯗ ꯏꯟꯗꯤꯌꯥ ꯒꯚꯔꯟꯃꯦꯟꯠꯅ ꯂꯨꯄꯥ ꯀꯔꯣꯔ 3.2, 3 ꯀꯔꯣꯔ 20 ꯂꯥꯈ 46,000 ꯄꯤꯈ꯭ꯔꯦ ꯍꯥꯏꯔꯤ꯫ ꯀꯔꯤ ꯃꯔꯝꯒꯤ KZCꯗ ꯏꯟꯗꯤꯌꯥ ꯒꯚꯔꯟꯃꯦꯟꯠꯅ ꯄꯩꯁꯥ ꯄꯤꯔꯤꯕꯅꯣ ꯍꯥꯏꯕ ꯃꯌꯦꯛ ꯁꯦꯡꯅ ꯄꯟꯗꯦ꯫ ꯑꯗꯨꯕꯨ ꯆꯨꯔꯥꯆꯥꯟꯄꯨꯔꯗ ꯔꯦꯂꯤ ꯆꯠꯀꯅꯤ ꯍꯥꯏꯅ ꯇꯧꯔꯝꯕ ꯑꯗꯨ ꯆꯠꯇꯅꯕ ꯌꯥꯅꯈꯤꯕꯒꯤ ꯃꯥꯜꯂꯤ ꯍꯥꯏꯅꯔꯤ꯫ ꯍꯧꯖꯤꯛꯇꯤ ꯀꯨꯀꯤ-ꯖꯣꯃꯤ ꯌꯨꯊꯁꯤꯡ ꯒ꯭ꯌꯥꯟ ꯇꯥꯔꯛꯂꯦ꯫ ꯑꯗꯨꯅ ꯃꯈꯣꯏꯒꯤ ꯂꯤꯗꯔꯁꯤꯡꯅ ꯇꯧꯔꯛꯄ ꯊꯕꯛꯁꯤꯡ ꯑꯃꯗꯤ ꯄꯩꯁꯥꯒꯤ ꯃꯇꯥꯡꯗ ꯆꯥꯎꯈꯠꯄ ꯂꯣꯏꯅ ꯍꯧꯔꯛꯂꯦ ꯍꯥꯏꯔꯤ꯫ ꯃꯊꯪ ꯑꯃꯨꯛꯀ ꯑꯃꯨꯛ ꯚꯤꯗꯤꯑꯣ ꯑꯃ ꯌꯦꯡꯃꯤꯟꯅꯔꯁꯤ꯫ ꯏꯟꯗꯤꯌꯥ ꯂꯩꯉꯥꯛꯅ ꯃꯤꯆꯪ ꯃꯤꯈꯜ ꯅꯥꯏꯕꯒꯤ ꯊꯕꯛ ꯊꯧꯑꯣꯡ ꯀꯌꯥ ꯑꯃ ꯇꯧꯕꯒꯤ ꯑꯁꯤꯒꯤ ꯄꯥꯎꯁꯦ ꯌꯦꯡꯃꯤꯟꯅꯔꯁꯤꯀꯣ꯫ PR, president rule ꯂꯥꯛꯈꯤꯕꯒꯤ ꯃꯇꯨꯡꯗ ꯒꯣꯚꯔꯅꯔꯅ ꯅꯨꯃꯤꯠ 7ꯅꯤꯒꯤ ꯃꯅꯨꯡꯗ ꯈꯨꯠꯂꯥꯏ ꯄꯤꯈꯠꯂꯛꯅꯕ ꯊꯣꯛꯈꯤꯕ ꯑꯣꯔꯗꯔꯗꯣ ꯊꯣꯛꯄ ꯅꯣꯡꯉꯥꯟꯕꯒ ꯈꯨꯗꯛ ꯈꯨꯗꯛꯇꯒꯤ ꯃꯩꯇꯩꯒꯤ ꯇꯝꯄꯥꯛ ꯀꯌꯥꯗ, ꯚꯦꯂꯤ ꯀꯌꯥꯗ ꯆꯪꯁꯤꯜꯂ ꯆꯪꯁꯤꯜꯂꯒ ꯀꯣꯝꯕꯤꯡ ꯇꯧꯔꯒ ꯑꯣꯠꯄ ꯅꯩꯕ ꯇꯧꯕ ꯍꯥꯏꯒꯗ꯭ꯔꯥ, ꯈꯨꯗꯛꯇ ꯑꯦꯛꯁꯟ ꯀꯌꯥ ꯑꯃ ꯂꯧꯈꯠꯈꯤ꯫ ꯑꯗꯨꯕꯨ ꯍꯧꯖꯤꯛ ꯍꯧꯖꯤꯛ ꯑꯁꯥꯝ ꯔꯥꯏꯐꯜꯒ ꯀꯨꯀꯤ ꯂꯥꯜꯍꯧꯕꯁꯤꯡꯒ ꯄꯨꯟꯅ ꯆꯠꯊꯃꯤꯟꯅꯕꯒꯤ ꯚꯤꯗꯤꯑꯣꯁꯦ ꯌꯦꯡꯃꯤꯟꯅꯔꯁꯤ꯫ ꯄ꯭ꯔꯦꯁꯤꯗꯦꯟꯠ ꯔꯨꯜ ꯂꯩꯔꯤꯕꯁꯦ ꯃꯩꯇꯩ ꯈꯛꯇꯒꯤ ꯃꯊꯛꯇꯔꯥ? ꯑꯗꯣ ꯄꯥꯎꯁꯦ ꯌꯦꯡꯃꯤꯟꯅꯔꯒ ꯁꯦꯟꯇ꯭ꯔꯦꯜꯅ ꯆꯞ ꯆꯥꯕ ꯀꯔꯤ ꯑꯦꯛꯁꯟ ꯂꯧꯕꯤꯔꯛꯏ ꯍꯥꯏꯕꯁꯦ ꯑꯁꯤ ꯑꯩꯈꯣꯏ ꯌꯦꯡꯃꯤꯟꯅꯔꯁꯤꯀꯣ꯫ ꯑꯗꯨꯕꯨ ꯃꯩꯇꯩꯒꯤ ꯃꯊꯛꯇꯗꯤ ꯃꯇꯝ ꯈꯨꯗꯤꯡꯃꯛꯇ ꯑꯣꯠꯄ ꯅꯩꯕꯇ ꯑꯩꯈꯣꯏꯗꯤ ꯎꯏ꯫ ꯑꯗꯨꯕꯨ ꯍꯧꯖꯤꯛ ꯍꯧꯖꯤꯛ ꯂꯩꯔꯤꯕ ꯒꯣꯚꯔꯅꯔꯅ ꯀꯔꯤ ꯇꯧꯔꯛꯄ ꯍꯥꯏꯗꯣ ꯑꯩꯈꯣꯏ ꯌꯦꯡꯃꯤꯟꯅꯔꯁꯤ꯫ ꯑꯁꯤꯁꯨ ꯆꯞ ꯆꯥꯕ ꯑꯦꯛꯁꯟ ꯂꯧꯕꯤꯔꯛꯀꯅꯤ ꯍꯥꯏꯕꯒꯤ ꯊꯥꯖꯕꯁꯦ ꯊꯝꯖꯩ꯫ ꯒꯣꯚꯔꯅꯔꯒꯤ ꯄꯨꯛꯅꯤꯡꯁꯨ ꯆꯤꯡꯁꯤꯟꯖꯒꯦ꯫ ꯑꯗꯣ ꯄꯥꯎꯁꯦ ꯌꯦꯡꯃꯤꯟꯅꯔꯁꯤ꯫ ꯑꯍꯤꯡ ꯑꯊꯦꯡꯕꯗ ꯁꯦꯅꯥꯄꯇꯤ ꯗꯤꯁꯇ꯭ꯔꯤꯛ ꯐꯥꯎꯗꯨꯅ ꯑꯁꯥꯝ ꯔꯥꯏꯐꯜꯁꯅ ꯃꯈꯣꯏꯒꯤ ꯒꯥꯔꯤꯗ ꯀꯨꯀꯤ ꯈꯨꯠꯂꯥꯏ ꯄꯥꯏꯕꯁꯤꯡꯒ ꯄꯨꯟꯅ ꯆꯠꯃꯤꯟꯅꯔꯤꯕ ꯀꯔꯤꯒꯤꯅꯣ ꯍꯥꯏꯅ ꯁꯦꯅꯥꯄꯇꯤ ꯗꯤꯁꯇ꯭ꯔꯤꯛ ꯁ꯭ꯇꯨꯗꯦꯟꯠꯁ ꯑꯦꯁꯣꯁꯤꯌꯦꯁꯟ, SDSAꯅ ꯍꯪꯂꯛꯂꯤ꯫ ꯁꯦꯅꯥꯄꯇꯤꯗ ꯑꯁꯥꯝ ꯔꯥꯏꯐꯜꯁꯀ ꯀꯨꯀꯤ ꯃꯤꯂꯤꯇꯦꯟꯠ ꯂꯨꯆꯤꯡꯕꯁꯤꯡꯒ ꯆꯠꯃꯤꯟꯅꯕ ꯑꯃꯗꯤ ꯂꯣꯏꯅ ꯇꯤꯟꯅꯗꯨꯅ ꯂꯩꯕꯒꯤ ꯃꯊꯛꯇ ꯃꯤꯂꯤꯇꯦꯟꯠꯁꯤꯡ ꯑꯁꯤꯕꯨ ꯑꯁꯥꯝ ꯔꯥꯏꯐꯜꯅ ꯉꯥꯛ ꯁꯦꯟꯗꯨꯅ ꯆꯠꯂꯤꯕ ꯑꯁꯤ ꯀꯔꯤꯒꯤꯅꯣ ꯍꯥꯏꯅ ꯁꯦꯡꯗꯣꯛꯎ ꯍꯥꯏꯔꯛꯂꯤ꯫ ꯁꯦꯅꯥꯄꯇꯤ ꯑꯗꯨꯒ ꯏꯆꯤꯟ ꯏꯅꯥꯎ ꯃꯌꯥꯝ, ꯄꯥꯎ ꯑꯃꯒ ꯑꯃꯨꯛ ꯌꯦꯡꯃꯤꯟꯅꯔꯁꯤꯀꯣ꯫ ꯏꯀꯥꯏꯕ ꯈꯪꯗꯕꯒꯤ ꯕꯖꯥꯔꯗ ꯍꯤꯗꯥꯛ ꯂꯩꯕ ꯐꯪꯗꯦ ꯍꯥꯏꯔꯤ꯫ ꯏꯀꯥꯏ ꯈꯪꯗꯕ ꯀꯨꯀꯤꯁꯤꯡꯒꯤ ꯑꯣꯏꯅ ꯁꯤ ꯄꯥꯎꯁꯤꯃ ꯊꯝꯖꯔꯛꯀꯦ꯫ ꯑꯁꯤ ꯄꯥꯎꯁꯦ ꯌꯦꯡꯕꯒꯤ ꯃꯇꯨꯡꯗ ꯀꯨꯀꯤꯁꯤꯡꯅ ꯏꯀꯥꯏꯕ ꯐꯥꯎꯗ꯭ꯔꯒꯗꯤ ꯀꯨꯀꯤꯁꯤꯡꯒꯤ ꯃꯇꯥꯡꯗ ꯀꯔꯤ ꯍꯥꯏꯅ ꯑꯃꯨꯛ ꯍꯥꯏꯗꯣꯔꯤꯕꯅꯣ? ꯄꯥꯎꯁꯦ ꯌꯦꯡꯃꯤꯟꯅꯔꯁꯤꯀꯣ꯫ ꯏꯀꯥꯏꯕꯒꯤ ꯍꯤꯗꯥꯛ ꯕꯖꯥꯔꯗꯗꯤ ꯂꯩꯕ ꯐꯪꯗꯦ ꯍꯥꯏꯕꯅꯤ꯫ ꯀꯨꯀꯤ ꯅꯦꯁꯅꯦꯜ ꯑꯣꯔꯒꯅꯥꯏꯖꯦꯁꯟ, KNOꯒꯤ ꯁ꯭ꯄꯣꯛꯁꯄꯔꯁꯟ ꯁꯥꯏꯂꯦꯟ ꯍꯥꯎꯀꯤꯞꯄꯨ ꯗꯦꯜꯂꯤ ꯌꯨꯅꯤꯚꯔꯁꯤꯇꯤ ꯂꯤꯇꯔꯦꯆꯔ ꯐꯦꯁꯇꯤꯚꯦꯜꯗ ꯄꯦꯅꯦꯂꯤꯁ ꯑꯣꯏꯅ ꯏꯟꯚꯥꯏꯠ ꯇꯧꯔꯕ ꯃꯇꯨꯡ, ꯄ꯭ꯔꯣꯒ꯭ꯔꯥꯝ ꯍꯧꯒꯗꯕ ꯃꯤꯅꯤꯠ 15 ꯋꯥꯠꯂꯤꯉꯩꯗ ꯄꯦꯅꯦꯂꯤꯁꯇꯒꯤ ꯂꯧꯊꯣꯛꯈꯤ ꯍꯥꯏꯅ ꯃꯔꯥꯜ ꯁꯤꯗꯨꯅ Kuki Students Organisation Delhi and NCRꯅ ꯌꯥꯅꯤꯡꯗꯕ ꯐꯣꯡꯗꯣꯔꯛꯂꯤ꯫ ꯑꯗꯨꯒ ꯏꯆꯤꯟ ꯏꯅꯥꯎ ꯃꯌꯥꯝ, ꯌꯥꯝꯅ ꯃꯔꯨ ꯑꯣꯏꯕ ꯋꯥꯐꯝ ꯑꯃꯇꯪ ꯏꯆꯤꯟ ꯏꯅꯥꯎꯁꯤꯡꯒꯤ ꯃꯐꯝꯗ ꯊꯝꯖꯒꯦ꯫ ꯏꯔꯝꯗꯝꯒꯤꯗꯃꯛꯇ ꯉꯔꯥꯡꯁꯦ ꯃꯇꯦꯡ ꯄꯥꯡꯖꯈꯔꯦ꯫ ꯏꯃꯥ ꯂꯩꯕꯥꯛ ꯀꯟꯕꯒꯤꯗꯃꯛꯇ, ꯏꯐꯨꯔꯨꯞ ꯏꯖꯥꯇꯤ ꯀꯟꯕꯒꯤꯗꯃꯛꯇ ꯑꯉꯝꯕ ꯃꯇꯦꯡ ꯏꯃꯥ ꯃꯌꯥꯝꯒ ꯈꯨꯠꯁꯝꯅꯔꯒ ꯑꯩꯈꯣꯏꯅ ꯏꯔꯝꯗꯝꯒꯤꯗꯃꯛꯇ ꯃꯇꯦꯡ ꯄꯥꯡꯖꯈꯔꯦ꯫ ꯑꯗꯨꯕꯨ ꯚꯤꯗꯤꯑꯣꯗꯤ ꯃꯇꯥꯡ ꯃꯇꯝ ꯆꯥꯗꯕꯅꯤꯅ, ꯇꯥꯟꯖꯥ ꯈꯔ ꯆꯥꯗꯕꯒꯤ ꯃꯇꯨꯡ ꯏꯟꯅ ꯑꯩꯈꯣꯏ ꯚꯤꯗꯤꯑꯣꯁꯦ ꯍꯥꯞꯆꯗꯔꯦ꯫ ꯑꯗꯨꯕꯨ ꯍꯧꯖꯤꯛ ꯏꯆꯥꯁꯤꯡ ꯑꯩꯈꯣꯏ ꯃꯌꯥꯝꯒꯤꯗꯃꯛꯇꯅꯤ ꯍꯥꯏꯅ ꯏꯔꯝꯗꯝꯒꯤꯗꯃꯛꯇ ꯊꯣꯛꯏꯕ ꯏꯆꯥꯁꯤꯡ ꯀꯉꯥꯎꯅꯅ ꯃꯐꯝ ꯃꯔꯥꯡ ꯈꯪꯗꯅ ꯂꯩꯔꯤꯕꯁꯦ ꯀꯔꯤ ꯆꯥꯔꯝꯒꯅꯤ, ꯀꯔꯤ ꯊꯛꯑꯝꯒꯅꯤ ꯍꯥꯏꯕꯁꯦ ꯑꯩꯈꯣꯏ ꯀꯥꯎꯃꯤꯟꯅꯔꯣꯏꯁꯤ꯫ ꯏꯁꯤꯡ ꯈꯨꯖꯣꯛ ꯑꯃꯃꯇꯪ ꯑꯣꯏꯔꯒꯁꯨ, ꯏꯁꯤꯡ ꯒ꯭ꯂꯥꯁ ꯑꯃꯃꯝꯇꯪ ꯑꯣꯏꯔꯒꯁꯨ ꯑꯩꯈꯣꯏꯅ ꯑꯉꯝꯕ ꯃꯇꯦꯡ ꯄꯥꯡꯖꯟꯅꯁꯤ꯫ ꯑꯩꯈꯣꯏꯅ ꯑꯩꯈꯣꯏꯒꯤ ꯏꯆꯥꯁꯤꯡꯕꯨ ꯃꯇꯦꯡ ꯄꯥꯡꯗ꯭ꯔꯒꯗꯤ ꯍꯧꯖꯤꯛꯀꯤ ꯃꯇꯝꯁꯤꯒ ꯃꯇꯦꯡ ꯄꯥꯡꯅꯕ ꯀꯅꯥꯁꯨ ꯂꯩꯇ꯭ꯔꯦ꯫ ꯂꯣꯡꯍꯨꯞ ꯇꯥꯟꯕꯒꯨꯝꯅ ꯃꯐꯝ ꯃꯔꯥꯡ ꯈꯪꯗꯗꯅ ꯃꯥꯏꯀꯩ ꯃꯥꯏꯀꯩꯗꯒꯤ ꯂꯣꯡꯍꯨꯞ ꯇꯥꯟꯁꯤꯜꯂꯛꯄꯒꯤ ꯐꯤꯕꯝ ꯂꯩꯔꯤꯕꯁꯦ ꯃꯌꯥꯝꯅꯁꯨ ꯍꯦꯟꯅ ꯈꯪꯉꯝꯒꯅꯤꯀꯣ꯫ ꯑꯗꯨꯒ ꯍꯧꯖꯤꯛꯁꯦ ꯍꯦꯟꯅꯁꯨ PRꯅꯤꯅ ꯍꯥꯏꯕ ꯌꯥꯕ ꯌꯥꯗꯕ ꯀꯌꯥ ꯑꯃꯁꯨ ꯂꯩꯔꯤ, ꯊꯥꯒꯠꯄ ꯌꯥꯕ ꯌꯥꯗꯕ ꯀꯌꯥ ꯑꯃꯁꯨ ꯂꯩꯔꯤ꯫ ꯑꯗꯨꯕꯨ ꯑꯩꯈꯣꯏ ꯃꯌꯥꯝꯒꯤꯗꯃꯛꯇꯅꯤ ꯍꯥꯏꯅ ꯏꯃꯥ ꯂꯩꯕꯥꯛꯀꯤꯗꯃꯛꯇ ꯊꯣꯛꯏꯕ, ꯏꯃꯥ ꯂꯩꯕꯥꯛꯀꯤꯅꯤ ꯍꯥꯏꯅ ꯑꯩꯈꯣꯏꯅ ꯃꯇꯦꯡ ꯇꯧꯕꯁꯦ ꯍꯧꯖꯤꯛ ꯇꯧꯗ꯭ꯔꯒꯗꯤ ꯀꯔꯝꯕ ꯃꯇꯝꯗ ꯇꯧꯗꯣꯔꯤꯕꯅꯣ? ꯑꯗꯨꯅ ꯍꯧꯖꯤꯛ ꯑꯩꯈꯣꯏ ꯃꯇꯦꯡ ꯇꯧꯕ ꯂꯦꯞꯄ ꯌꯥꯗꯦ꯫ ꯏꯆꯥꯁꯤꯡ ꯀꯔꯤ ꯆꯥꯔꯤ, ꯀꯔꯤ ꯊꯛꯏ, ꯏꯃꯥ ꯂꯩꯕꯥꯛꯀꯤꯗꯃꯛꯇ ꯊꯣꯛꯏꯕ ꯏꯆꯥꯁꯤꯡꯒꯤꯗꯃꯛꯇ ꯑꯩꯈꯣꯏ ꯃꯌꯥꯝ ꯂꯩꯔꯤ ꯍꯥꯏꯕꯁꯦ ꯑꯩꯈꯣꯏ ꯑꯄꯨꯟꯕ ꯑꯣꯏꯅ ꯂꯦꯞꯃꯤꯟꯅꯁꯤ꯫ ꯑꯩꯈꯣꯏ ꯍꯨꯔꯥꯜꯂꯨꯕ ꯅꯠꯇꯦ, ꯏꯔꯝꯗꯝ ꯀꯟꯕꯒꯤꯗꯃꯛꯇ ꯆꯣꯡꯊꯣꯛꯄꯅꯤ꯫ ꯑꯩꯈꯣꯏ ꯃꯤ ꯍꯥꯠꯂꯨꯕ ꯅꯠꯇꯦ, ꯑꯩꯈꯣꯏ ꯍꯨꯔꯥꯟꯕ, ꯂꯂꯣꯟ ꯏꯇꯤꯛ ꯇꯧꯕ, ꯀꯔꯕꯥꯔ ꯇꯧꯕꯁꯨ ꯅꯠꯆꯗꯦ꯫ ꯏꯔꯝꯗꯝ ꯀꯟꯕꯒꯤꯗꯃꯛꯇ ꯑꯉꯝ ꯑꯉꯝꯕ ꯊꯧꯗꯥꯡ ꯂꯧꯃꯤꯟꯅꯕꯅꯦ ꯍꯥꯏꯕꯁꯦ ꯑꯩꯈꯣꯏ ꯀꯥꯎꯃꯤꯟꯅꯔꯣꯏꯁꯤ꯫ PR ꯂꯩꯔꯦ ꯍꯥꯏꯅ, ꯄ꯭ꯔꯦꯁꯤꯗꯦꯟꯠ ꯔꯨꯜ ꯂꯩꯔꯦ ꯍꯥꯏꯅ ꯑꯩꯈꯣꯏ ꯆꯥꯗꯕ ꯌꯥꯗꯦ, ꯊꯛꯇꯕ ꯌꯥꯗꯦ꯫ ꯑꯗꯨꯕꯨ ꯏꯆꯥꯁꯤꯡ ꯍꯧꯖꯤꯛ ꯃꯐꯝ ꯃꯔꯥꯡ ꯈꯪꯗꯅ ꯂꯩꯔꯤ꯫ ꯏꯔꯝꯗꯝꯒꯤꯗꯃꯛꯇ ꯊꯣꯛꯏꯕ, ꯏꯃꯥ ꯂꯩꯕꯥꯛ ꯀꯟꯒꯅꯤ ꯍꯥꯏꯅ ꯊꯣꯛꯏꯕ ꯏꯆꯥꯁꯤꯡꯒꯤ ꯑꯩꯈꯣꯏꯅꯁꯨ ꯑꯉꯝꯕ ꯃꯇꯦꯡ ꯄꯥꯡꯁꯤꯟꯃꯤꯟꯅꯁꯤ꯫ ꯑꯩꯈꯣꯏ ꯀꯤꯕꯒꯤ ꯗꯔꯀꯥꯔ ꯂꯩꯇꯦ꯫ ꯅꯤꯌꯣꯝ ꯆꯨꯝꯅ ꯆꯠꯁꯤ꯫ PR ꯂꯩꯕ, PRꯅ PRꯒꯤ ꯃꯐꯝꯗ, ꯏꯔꯝꯗꯝꯅ ꯏꯔꯝꯗꯝꯅꯤ, ꯏꯔꯝꯗꯝꯗꯒꯤ ꯑꯍꯦꯟꯕ ꯀꯔꯤꯁꯨ ꯂꯩꯇꯦ꯫ ꯑꯗꯨꯅ ꯇꯨꯡ ꯐꯥꯎꯕꯗ ꯂꯥꯟꯁꯦ ꯂꯣꯏꯗ꯭ꯔꯤ ꯐꯥꯎꯕꯒꯤꯗꯤ ꯑꯩꯈꯣꯏ ꯏꯃꯥ ꯂꯩꯕꯥꯛ ꯀꯟꯕꯗ ꯑꯉꯝꯕ ꯊꯧꯗꯥꯡ ꯂꯧꯃꯤꯟꯅꯁꯤ ꯋꯥꯐꯝꯁꯦ ꯁꯤ ꯍꯥꯏꯖꯒꯦ꯫ ꯑꯗꯨꯒ ꯇꯥꯟꯖꯥꯁꯤꯗ ꯑꯩꯈꯣꯏ ꯃꯈꯥ ꯇꯥꯅ ꯏꯃꯥ ꯂꯩꯕꯥꯛꯀꯤ ꯑꯩꯈꯣꯏ ꯃꯇꯦꯡ ꯄꯥꯡꯈꯤꯅꯤ ꯋꯥꯐꯝꯁꯦ ꯁꯤꯁꯨ ꯍꯥꯏꯖꯒꯦ꯫ ꯀꯔꯤꯁꯨ ꯆꯤꯡꯅꯕ ꯂꯩꯇꯅ, ꯀꯔꯤꯁꯨ ꯑꯀꯤꯕ ꯂꯩꯇꯅ ꯑꯩꯈꯣꯏ ꯊꯣꯛꯃꯤꯟꯅꯔꯒ ꯏꯔꯝꯗꯝ ꯀꯟꯃꯤꯟꯅꯁꯤ꯫ ꯑꯗꯨꯒ ꯑꯃꯨꯛꯀ ꯃꯇꯦꯡ ꯄꯥꯡꯕꯤꯔꯤꯕ ꯄꯨꯛꯆꯦꯜ ꯆꯥꯎꯕ ꯏꯆꯤꯜ ꯏꯅꯥꯎꯁꯤꯡꯒꯤ ꯃꯤꯡ ꯍꯥꯏꯖꯔꯛꯀꯦ꯫ ꯑꯍꯥꯟꯕꯗ ꯃꯇꯦꯡ ꯄꯥꯡꯕꯤꯔꯛꯏꯕꯁꯦ ꯌꯥꯝꯅ ꯅꯨꯡꯁꯤꯔꯕꯤ ꯏꯆꯦ, ꯑꯩꯈꯣꯏ ꯃꯩꯇꯩ ꯄꯥꯉꯜ ꯏꯆꯦ ꯑꯃꯅ ꯃꯇꯦꯡ ꯄꯥꯡꯕꯤꯔꯛꯄꯅꯤ꯫ ꯏꯆꯦꯒꯤ ꯃꯤꯡꯗꯤ ꯋꯥꯍꯤꯗꯥ ꯍꯥꯏ꯫ ꯏꯆꯦꯒꯤ ꯃꯤꯡꯁꯦ ꯃꯟꯇ꯭ꯔꯤ ꯄꯨꯈ꯭ꯔꯤꯗꯒꯤꯅꯤ꯫ ꯑꯂꯨ ꯒꯂꯤ ꯁ꯭ꯇ꯭ꯔꯤꯠ ꯚꯦꯟꯗꯔꯁꯇꯒꯤ ꯏꯃꯥ 20ꯅ ꯄꯨꯟꯁꯤꯜꯂꯒ ꯂꯨꯄꯥ 2000 ꯏꯃꯥ ꯂꯩꯕꯥꯛ ꯏꯔꯝꯗꯝꯒꯤꯗꯃꯛꯇꯅꯦ ꯍꯥꯏꯅ ꯃꯇꯦꯡ ꯄꯥꯡꯕꯤꯔꯛꯏ꯫ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯃꯇꯝ ꯄꯨꯝꯕꯗ ꯀꯥꯎꯖꯔꯣꯏ, ꯑꯩꯈꯣꯏꯒꯤ ꯏꯔꯝꯗꯝꯒꯤꯗꯃꯛꯇ ꯌꯦꯜꯍꯧꯃꯤ ꯑꯃ ꯑꯣꯏꯅ ꯏꯆꯤꯟ ꯏꯅꯥꯎꯒꯤ ꯃꯔꯤꯕꯨ ꯅꯨꯡꯁꯤꯕꯤꯗꯨꯅ ꯏꯃꯥ ꯂꯩꯕꯥꯛ ꯏꯔꯝꯗꯝꯒꯤꯗꯃꯛꯇ ꯃꯇꯦꯡ ꯄꯥꯡꯕꯤꯔꯛꯄꯒꯤꯗꯃꯛꯇ ꯍꯥꯏꯅꯤꯡꯉꯥꯏ ꯂꯩꯇꯅ ꯋꯥꯍꯤꯗꯥ ꯏꯆꯦꯕꯨ ꯏꯀꯥꯏ ꯈꯨꯝꯅꯕ ꯎꯠꯆꯔꯤ꯫ ꯃꯊꯪ ꯑꯁꯤꯅ ꯑꯃꯨꯛ ꯊꯣꯉꯥꯝ ꯁꯔꯠ ꯁꯤꯡ, ꯁꯤꯡꯖꯃꯩ ꯃꯈꯥ ꯈꯣꯡꯉꯥꯡ ꯐꯩꯗꯦꯛꯄꯤꯗꯒꯤ ꯂꯨꯄꯥ 2000 ꯏꯔꯝꯗꯝꯒꯤꯗꯃꯛꯇ ꯃꯇꯦꯡ ꯄꯥꯡꯕꯤꯔꯛꯏ꯫ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯃꯊꯪ ꯑꯁꯤꯅ ꯑꯃꯨꯛ ꯀ꯭ꯋꯥꯀꯩꯊꯦꯜ ꯁꯣꯏꯕꯝ ꯂꯩꯀꯥꯏ ꯑꯣꯏꯅꯥꯝ ꯑꯣꯡꯕꯤ ꯁꯥꯕꯤꯇ꯭ꯔꯤ ꯗꯦꯕꯤꯅ ꯂꯨꯄꯥ 500 ꯏꯔꯝꯗꯝꯒꯤꯗꯃꯛꯇ ꯃꯇꯦꯡ ꯄꯥꯡꯕꯤꯔꯛꯏ꯫ ꯊꯥꯒꯠꯆꯔꯤ꯫ ꯃꯊꯪ ꯑꯁꯤꯅ ꯑꯃꯨꯛ ꯊꯧꯕꯥꯜ ꯑꯊꯣꯛꯄꯝ ꯁꯣꯟꯗꯥꯕꯨꯡꯗꯒꯤ ꯌꯨꯝꯅꯥꯝ ꯁꯨꯃꯤꯇꯥꯅ ꯂꯨꯄꯥ 1000 ꯏꯃꯥ ꯂꯩꯕꯥꯛꯀꯤꯗꯃꯛꯇ, ꯏꯔꯝꯗꯝꯒꯤꯗꯃꯛꯇ ꯃꯇꯦꯡ ꯄꯥꯡꯕꯤꯔꯛꯏ꯫ ꯊꯥꯒꯠꯆꯔꯤ꯫ ꯃꯊꯪ ꯑꯁꯤꯅ ꯑꯃꯨꯛ ꯅꯤꯡꯊꯧꯈꯣꯡ ꯈꯥ ꯂꯩꯀꯥꯏꯗꯒꯤ ꯋꯥꯔꯗ ꯅꯝꯕꯔ 5 ꯊꯤꯌꯥꯝ ꯁꯨꯔꯆꯟꯗ꯭ꯔꯅ ꯂꯨꯄꯥ 1000 ꯏꯔꯝꯗꯝꯒꯤꯗꯃꯛꯇ ꯃꯇꯦꯡ ꯄꯥꯡꯕꯤꯔꯛꯏ꯫ ꯊꯥꯒꯠꯆꯔꯤ꯫ ꯃꯊꯪ ꯑꯁꯤꯅ ꯑꯃꯨꯛ ꯑꯩꯈꯣꯏꯒꯤ ꯑꯁꯥꯝ ꯍꯣꯖꯥꯏ ꯕꯤꯁꯅꯨꯄꯨꯔꯗꯒꯤ ꯕꯤꯁ꯭ꯋꯀꯨꯃꯥꯔ ꯁꯤꯡꯍꯅ ꯂꯨꯄꯥ 1500 ꯏꯔꯝꯗꯝꯒꯤꯗꯃꯛꯇ ꯃꯇꯦꯡ ꯄꯥꯡꯕꯤꯔꯛꯏ꯫ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯃꯊꯪ ꯑꯁꯤꯅ ꯑꯃꯨꯛ ꯃꯍꯥꯔꯕꯤ ꯃꯅꯤꯡ ꯂꯩꯀꯥꯏꯗꯒꯤ ꯊꯥꯡꯖꯝ ꯔꯟꯖꯤꯇꯥ ꯂꯩꯃꯅ ꯂꯨꯄꯥ 500 ꯏꯔꯝꯗꯝꯒꯤꯗꯃꯛꯇ ꯃꯇꯦꯡ ꯄꯥꯡꯕꯤꯔꯛꯏ, ꯊꯥꯒꯠꯆꯔꯤ꯫ ꯃꯊꯪ ꯑꯁꯤꯅ ꯑꯃꯨꯛ ꯂꯣꯡꯖꯝ ꯂꯣꯌꯥ ꯊꯧꯕꯥꯜ ꯈꯦꯇ꯭ꯔꯤ ꯂꯩꯀꯥꯏꯗꯒꯤ ꯂꯨꯄꯥ 1000 ꯏꯔꯝꯗꯝꯒꯤꯗꯃꯛꯇ ꯃꯇꯦꯡ ꯄꯥꯡꯕꯤꯔꯛꯏ, ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯃꯊꯪ ꯑꯁꯤꯅ ꯑꯃꯨꯛ ꯀꯁꯥꯔ ꯁꯤꯕꯥ ꯁꯤꯞꯇꯤꯂꯥꯗꯒꯤ ꯁꯒꯥꯛꯄꯝ ꯁ꯭ꯌꯥꯝꯕꯥꯕꯨ ꯁꯤꯡꯍꯅ ꯂꯨꯄꯥ 500 ꯏꯔꯝꯗꯝꯒꯤꯗꯃꯛꯇ ꯃꯇꯦꯡ ꯄꯥꯡꯕꯤꯔꯛꯏ, ꯊꯥꯒꯠꯆꯔꯤ꯫ ꯃꯊꯪ ꯑꯁꯤꯅ ꯑꯃꯨꯛ ꯑꯦꯂꯥꯡꯕꯝ ꯂꯩꯀꯥꯏ ꯂꯩꯔꯛ ꯃꯆꯥꯗꯒꯤ ꯂꯨꯄꯥ 500 ꯃꯇꯦꯡ ꯄꯥꯡꯕꯤꯔꯛꯏ, ꯑꯗꯨꯕꯨ ꯃꯤꯡꯗꯤ ꯍꯥꯞꯄꯤꯔꯛꯇꯔꯦ, ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯃꯤꯡ ꯌꯥꯎꯔꯛꯇꯕꯅꯤꯅ ꯑꯩ ꯃꯤꯡꯁꯦ ꯍꯥꯏꯕ ꯉꯝꯖꯗ꯭ꯔꯦ, ꯋꯥꯔꯧꯕꯤꯒꯅꯨ꯫ ꯃꯊꯪ ꯑꯁꯤꯅ ꯑꯃꯨꯛ ꯇꯣꯞ ꯃꯣꯏꯔꯥꯡ ꯀꯨꯝꯐꯨꯗꯒꯤ ꯊꯣꯉꯥꯝ ꯄ꯭ꯔꯦꯃꯥꯅꯟꯗꯅ ꯂꯨꯄꯥ 200 ꯏꯔꯝꯗꯝꯒꯤꯗꯃꯛꯇ ꯃꯇꯦꯡ ꯄꯥꯡꯕꯤꯔꯛꯏ, ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯑꯗꯨꯒ ꯃꯊꯪꯗ ꯌꯥꯝꯅ ꯅꯨꯡꯁꯤꯔꯕ ꯏꯅꯥꯎ ꯑꯃꯅ ꯏꯔꯝꯗꯝꯒꯤꯗꯃꯛꯇ ꯌꯥꯝꯅ ꯅꯨꯡꯁꯤꯅ ꯂꯨꯄꯥ 100 ꯃꯇꯦꯡ ꯄꯥꯡꯕꯤꯔꯛꯏ꯫ ꯏꯅꯥꯎꯒꯤ ꯃꯤꯡꯁꯤꯅ ꯇꯣꯝꯕ ꯁꯥꯃꯣꯝ ꯂꯥꯏꯔꯦꯟꯖꯝ ꯁꯥꯕꯜꯗꯒꯤ, ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯃꯍꯥꯛ ꯑꯁꯦ ꯏꯝꯐꯥꯜ ꯏꯁꯇꯒꯤꯅꯤ, ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯃꯇꯦꯡ ꯄꯥꯡꯕꯤꯔꯛꯏꯕ ꯈꯨꯗꯤꯡꯃꯛꯄꯨ ꯏꯔꯝꯗꯝꯒꯤꯗꯃꯛꯇ ꯑꯉꯝ ꯑꯉꯝꯕ ꯃꯇꯦꯡ ꯄꯥꯡꯕꯤꯔꯛꯏ꯫ ꯑꯗꯨꯒ ꯇꯨꯡ ꯐꯥꯎꯅ ꯑꯩꯈꯣꯏ ꯍꯧꯖꯤꯛ ꯍꯧꯖꯤꯛ ꯏꯔꯝꯗꯝꯒꯤꯗꯃꯛꯇꯅꯦ ꯍꯥꯏꯅ ꯊꯣꯛꯏꯕ, ꯏꯃꯥ ꯂꯩꯕꯥꯛ ꯀꯟꯕꯒꯤ ꯊꯣꯛꯏꯕ ꯏꯆꯥ ꯏꯁꯨꯒꯤ ꯑꯩꯈꯣꯏꯅ ꯑꯉꯝꯕ ꯃꯇꯦꯡ ꯄꯥꯡꯃꯤꯟꯅꯁꯤ꯫ ꯑꯩꯈꯣꯏꯅ ꯃꯇꯦꯡ ꯄꯥꯡꯗ꯭ꯔꯒꯗꯤ ꯀꯅꯥꯁꯨ ꯂꯩꯇꯦ꯫ ꯇꯥꯟꯖꯥ ꯑꯁꯤꯗꯗꯤ ꯂꯨꯄꯥ ꯀꯔꯣꯔ ꯀꯔꯣꯔ ꯃꯇꯦꯡ ꯄꯥꯡꯁꯤꯜꯂꯒ ꯂꯩꯔꯝꯃꯤ ꯀꯨꯀꯤ ꯖꯣ ꯀꯥꯎꯟꯁꯤꯜꯗꯗꯤ꯫ ꯑꯩꯈꯣꯏꯗꯤ ꯏꯔꯝꯗꯝꯒꯤꯗꯃꯛꯇ ꯂꯥꯟꯁꯦ ꯂꯣꯏꯗ꯭ꯔꯤ ꯐꯥꯎꯗꯤ ꯑꯉꯝꯕ ꯃꯇꯦꯡ ꯄꯥꯡꯒꯅꯤ꯫ ꯑꯩꯒꯤ ꯌꯨꯇꯨꯕꯇ ꯆꯪꯉꯛꯏꯕ ꯄꯩꯁꯥꯁꯤꯅ ꯑꯩꯅ ꯑꯉꯝꯕ ꯈꯖꯤꯛ ꯈꯖꯤꯛꯇꯪ ꯑꯣꯏꯔꯒꯁꯨ ꯏꯔꯝꯗꯝꯒꯤꯗꯃꯛꯇ ꯃꯇꯦꯡ ꯄꯥꯡꯈꯤꯒꯅꯤ꯫ ꯑꯁꯤ ꯑꯩꯈꯣꯏ ꯀꯤꯅꯤꯡꯉꯥꯏ ꯂꯩꯇꯦ, ꯑꯩꯈꯣꯏ ꯍꯨꯔꯥꯟꯕꯁꯨ ꯅꯠꯆꯗꯦ꯫ ꯏꯔꯝꯗꯝ ꯀꯟꯕꯒꯤꯗꯃꯛꯇ, ꯏꯃꯥ ꯂꯩꯕꯥꯛ ꯀꯟꯕꯒꯤꯗꯃꯛꯇ ꯑꯩꯈꯣꯏ ꯊꯣꯛꯆꯕꯅꯤ꯫ ꯑꯁꯤꯗ ꯀꯅꯥꯅꯁꯨ ꯑꯩꯈꯣꯏꯗ ꯑꯣꯕꯖꯦꯛꯁꯟ ꯇꯧꯅꯤꯡꯉꯥꯏꯁꯨ ꯂꯩꯇꯦ꯫ ꯀꯔꯤꯒꯤꯅꯣ ꯍꯥꯏꯕꯗ ꯑꯩꯈꯣꯏ ꯍꯨꯔꯥꯜꯂꯨꯕ ꯅꯠꯇꯦ, ꯑꯩꯈꯣꯏ ꯑꯔꯥꯟꯕ ꯊꯕꯛ ꯑꯃꯠꯇ ꯇꯧꯕ ꯅꯠꯇꯦ꯫ ꯏꯔꯝꯗꯝ ꯀꯟꯕꯒꯤꯗꯃꯛꯇ ꯑꯩꯈꯣꯏꯒꯤ ꯏꯆꯥ ꯏꯁꯨ ꯆꯔꯥ ꯍꯦꯟꯅ ꯂꯩꯔꯤꯕꯁꯤꯡꯗꯨꯗ ꯑꯩꯈꯣꯏꯅ ꯆꯔꯥ ꯅꯥꯝꯃꯇ ꯑꯣꯏꯁꯨ ꯑꯩꯈꯣꯏꯅ ꯑꯉꯝꯕ ꯃꯇꯦꯡ ꯄꯥꯡꯖꯕꯅꯤ꯫ ꯑꯁꯤꯈꯛ ꯍꯥꯏꯖꯒꯦ꯫ ꯑꯗꯣ ꯏꯆꯤꯟ ꯏꯅꯥꯎ ꯃꯌꯥꯝ, ꯃꯈꯥ ꯇꯥꯕ ꯄꯥꯎꯁꯦ ꯑꯃꯨꯛ ꯇꯥꯃꯤꯟꯅꯔꯁꯤ꯫ ꯃꯌꯥꯝꯅꯁꯨ ꯑꯁꯨꯝ ꯑꯉꯝ ꯑꯉꯝꯕ ꯊꯥꯛꯇ ꯃꯇꯦꯡ ꯄꯥꯡꯅꯔꯤ꯫ ꯍꯧꯖꯤꯛꯁꯦ ꯏꯃꯥ ꯀꯌꯥ ꯑꯃꯁꯨ ꯍꯧꯖꯤꯛ ꯌꯨꯝꯗ ꯊꯣꯛꯑꯒ, ꯌꯨꯝꯗꯒꯤ ꯊꯣꯛꯂꯛꯑꯒ ꯏꯁꯥꯒꯤ ꯌꯨꯝꯗꯣ ꯂꯪꯖꯦꯛꯑꯝꯃꯒ ꯍꯧꯖꯤꯛ ꯍꯧꯖꯤꯛ ꯂꯝꯕꯤ ꯁꯣꯔꯣꯛꯇ ꯑꯩꯈꯣꯏ ꯏꯃꯥ ꯃꯌꯥꯝꯅ ꯏꯔꯝꯗꯝꯒꯤꯗꯃꯛꯇ ꯌꯥꯔꯛꯏ꯫ ꯑꯗꯣ ꯑꯩꯈꯣꯏ ꯃꯌꯥꯝ ꯀꯥꯎꯃꯤꯟꯅꯔꯣꯏꯁꯤ, ꯏꯔꯝꯗꯝꯁꯤꯅ ꯑꯩꯈꯣꯏꯒꯤꯗꯤ ꯈ꯭ꯋꯥꯏꯗꯒꯤ ꯑꯍꯥꯟꯕ ꯑꯩꯈꯣꯏꯅ ꯂꯩꯗꯣꯔꯤꯕꯁꯦ, ꯑꯩꯈꯣꯏꯒꯤ ꯏꯃꯥ ꯂꯩꯕꯥꯛ, ꯀꯪꯂꯩꯄꯥꯛ, ꯁꯅꯥ ꯂꯩꯄꯥꯛꯁꯦ, ꯑꯁꯦ ꯏꯔꯝꯗꯝ ꯌꯦꯜꯍꯧꯃꯤ ꯃꯌꯥꯝ ꯑꯄꯨꯟꯕ ꯑꯣꯏꯅ ꯂꯩꯅꯕꯒꯤꯗꯃꯛꯇ ꯃꯩꯇꯩ ꯏꯕꯨꯡ ꯏꯄ꯭ꯋꯥ ꯏꯆꯤꯟ ꯏꯅꯥꯎ ꯀꯌꯥꯅ ꯂꯧꯔꯤꯕ ꯊꯧꯗꯥꯡꯁꯤꯗ ꯌꯦꯜꯍꯧꯃꯤ ꯈꯨꯗꯤꯡꯃꯛꯁꯨ ꯊꯧꯗꯥꯡ ꯂꯧꯃꯤꯟꯅꯁꯦ꯫ ꯋꯥꯐꯝꯁꯦ ꯑꯁꯤ ꯍꯥꯏꯖꯒꯦ꯫ ꯑꯗꯣ ꯄꯥꯎꯁꯦ ꯃꯈꯥ ꯇꯥꯅ ꯑꯃꯨꯛ ꯇꯥꯃꯤꯟꯅꯔꯁꯤ, ꯏꯆꯤꯟ ꯏꯅꯥꯎ ꯃꯌꯥꯝ꯫ ꯒꯤ ꯃꯈꯥ ꯇꯥꯅ ꯆꯨꯔꯥꯆꯥꯟꯄꯨꯔꯒꯤ ꯀꯨꯀꯤ-ꯖꯣ ꯀꯥꯎꯟꯁꯤꯜꯅ 25 ꯐꯦꯕ꯭ꯔꯨꯋꯥꯔꯤꯗ ꯀꯧꯕ ꯄꯣꯂꯤꯇꯤꯀꯦꯜ ꯔꯣꯗ ꯃꯦꯞ ꯃꯤꯇꯤꯡꯗ ꯀꯥꯡꯄꯣꯛꯄꯤ ꯁꯥꯏꯠꯇꯒꯤ ꯀꯨꯀꯤ ꯔꯤꯄ꯭ꯔꯖꯦꯟꯇꯦꯇꯤꯚ ꯑꯃꯠꯇ ꯌꯥꯎꯔꯣꯏꯗꯧꯔꯤ꯫ KSOꯁꯤꯡꯅ ꯌꯥꯝꯅ ꯁꯥꯎꯈ꯭ꯔꯦ꯫ ꯐꯥꯏꯂꯦꯡꯃꯣꯜ ꯑꯦꯔꯤꯌꯥꯒꯤ ꯚꯤꯂꯦꯖ 23 ꯚꯤꯂꯦꯖꯔꯁꯤꯡꯅ ꯂꯣꯟꯅ ꯆꯪꯗꯨꯅ ꯂꯩꯔꯨꯅꯕ ꯄ꯭ꯂꯥꯟ ꯏꯖꯨꯅꯤꯡꯊꯧꯅ ꯁꯣꯁꯤꯌꯦꯜ ꯃꯤꯗꯤꯌꯥꯗ ꯂꯤꯛ ꯑꯣꯏꯍꯟꯈꯤꯕꯒꯤ ꯀꯥꯎꯟꯇꯔ ꯕꯦꯂꯦꯟꯁ ꯇꯧꯅꯅꯕ ꯆꯨꯔꯥꯆꯥꯟꯄꯨꯔꯒꯤ ꯀꯨꯀꯤ-ꯖꯣ ꯀꯥꯎꯟꯁꯤꯜꯅ ꯅꯨꯃꯤꯠ ꯑꯗꯨꯗ 18 ꯐꯦꯕ꯭ꯔꯨꯋꯥꯔꯤꯗ ꯔꯦꯂꯤ ꯁꯤꯟꯈꯤ꯫ ꯔꯦꯂꯤꯁꯨ ꯇꯣꯛꯈ꯭ꯔꯦ, ꯚꯤꯂꯦꯖꯇ ꯆꯪꯕꯁꯨ ꯌꯩꯊꯣꯛꯈ꯭ꯔꯦ꯫ ꯁꯦꯟꯇꯔꯒ KZCꯒ ꯌꯥꯅꯕ ꯑꯃ ꯄꯨꯔꯛꯈ꯭ꯔꯦ꯫ ꯀꯔꯤꯗ ꯌꯥꯅꯕ ꯄꯨꯔꯛꯈꯤꯕꯒꯦ ꯍꯥꯏꯕ ꯄꯕ꯭ꯂꯤꯛꯇ ꯈꯪꯍꯟꯈꯤꯗꯦ꯫ ꯀꯨꯀꯤ ꯁ꯭ꯇꯨꯗꯦꯟꯠ ꯑꯣꯔꯒꯅꯥꯏꯖꯦꯁꯟ, KSOꯅ KZCꯗ ꯌꯥꯝꯅ ꯁꯥꯎꯈꯤ, ꯄꯩꯁꯥ ꯆꯥꯔꯦ ꯍꯥꯏꯅ ꯕ꯭ꯂꯦꯝ ꯇꯧꯈꯤ꯫ ꯍꯧꯖꯤꯛ KZCꯒꯤ ꯕꯦꯡꯛ ꯑꯦꯀꯥꯎꯟꯗ ꯏꯟꯗꯤꯌꯥ ꯒꯚꯔꯟꯃꯦꯟꯠꯅ ꯂꯨꯄꯥ ꯀꯔꯣꯔ 3.2 ꯄꯤꯕꯒꯤ ꯄꯥꯎ ꯂꯤꯛ ꯑꯣꯏꯔꯛꯂꯤꯕ ꯑꯁꯤꯅꯤ꯫ ꯏꯖꯨꯅꯤꯡꯊꯧꯗ ꯄꯥꯎ ꯂꯤꯛ ꯑꯣꯏꯔꯤꯕ ꯑꯁꯤ KZC ꯑꯃꯗꯤ ITLFꯇꯒꯤ ꯑꯣꯏꯒꯅꯤ ꯍꯥꯏꯅ ꯐꯥꯎꯕ ꯀꯥꯡꯄꯣꯛꯄꯤ ꯀꯨꯀꯤꯁꯤꯡꯅ ꯑꯦꯂꯤꯒꯦꯁꯟ ꯇꯧꯔꯤ꯫ ꯃꯗꯨꯒꯤ ꯃꯇꯨꯡ ꯗꯤꯁꯄ꯭ꯂꯦꯁ ꯄꯤꯄꯜꯁꯤꯡ ꯁꯥꯏꯀꯨꯜꯗ ꯂꯩꯔꯤꯕ ꯑꯁꯤꯒꯤ ꯂꯩꯐꯝ ꯃꯩꯇꯩ ꯈꯨꯜꯒ ꯅꯛꯅꯕ ꯖꯒꯥꯁꯤꯡꯗ ꯌꯨꯝ ꯁꯥꯅꯅꯕ ꯂꯝ ꯁꯔꯚꯦ ꯇꯧꯒꯅꯤ ꯍꯥꯏꯅ ꯅꯣꯇꯤꯁ ꯊꯣꯛꯈꯤꯕ ꯂꯩꯈ꯭ꯔꯦ꯫ ꯃꯔꯝꯗꯤ ꯀꯥꯡꯄꯣꯛꯄꯤ ꯀꯨꯀꯤꯁꯤꯡꯅ ꯗꯤꯁꯄ꯭ꯂꯦꯁ ꯄꯔꯁꯟꯁꯤꯡ ꯑꯁꯤ ꯁꯥꯏꯀꯨꯜꯗ ꯁꯨꯡꯂꯩ ꯂꯩꯍꯟꯅꯤꯡꯗ꯭ꯔꯦ, ꯀꯨꯏꯔꯛꯂꯕꯅꯤꯅ ꯋꯥꯔꯦ, ꯇꯥꯅꯤꯡꯂꯛꯂꯦ꯫ ꯒꯚꯔꯅꯔꯒꯤ ꯀꯥꯡꯄꯣꯛꯄꯤ ꯈꯣꯡꯆꯠꯇ ꯗꯤꯁꯄ꯭ꯂꯦꯁ ꯄꯔꯁꯟꯁꯤꯡ ꯑꯁꯤꯒꯤ ꯌꯨꯝ ꯁꯥꯕꯤꯅꯅꯕ ꯍꯥꯏꯖꯈꯤꯕꯁꯨ ꯂꯩꯔꯦ꯫ ꯕꯨꯡꯄꯤ area survey team, South West survey team ꯍꯥꯏꯅ ꯁꯔꯚꯦ ꯇꯤꯝ ꯑꯅꯤ ꯊꯣꯛꯅ ꯇꯧꯔꯒ ASAP, SAHI, LCAꯅ ꯌꯨꯝ ꯁꯥꯕꯒꯤ ꯊꯕꯛ ꯇꯧꯒꯅꯤ꯫ KISHꯅ ꯑꯇꯩ ꯄꯣꯠꯂꯝꯁꯤꯡ ꯄꯨꯊꯣꯛꯀꯅꯤ, ꯃꯇꯦꯡ ꯄꯥꯡꯒꯅꯤ, ꯑꯗꯨꯒ ꯀꯨꯀꯤ ꯃꯤꯂꯤꯇꯦꯟꯠꯁꯤꯡꯅ ꯒꯥꯔꯗ ꯇꯥꯒꯅꯤ ꯍꯥꯏꯅ ꯄ꯭ꯂꯥꯟ ꯇꯧꯈꯤ꯫ ꯁꯦꯟꯇꯔꯗꯒꯤꯁꯨ ꯐꯟ ꯅꯤꯒꯅꯤ ꯍꯥꯏꯅ ꯅꯣꯇꯤꯁ ꯊꯣꯛꯈꯤꯕꯅꯤ꯫ ꯗꯤꯁꯄ꯭ꯂꯦꯁ ꯄꯔꯁꯟꯁꯤꯡ ꯑꯁꯤꯒꯤ ꯂꯩꯅꯅꯕ ꯌꯨꯝ ꯁꯥꯕꯒꯤ ꯄꯩꯁꯥ ꯁꯦꯟꯇꯔꯗꯒꯤ KZC ꯈꯨꯠꯊꯥꯡꯗ ꯄꯤꯔꯛꯈꯤꯕ ꯑꯣꯏꯒꯅꯤ꯫ KZCꯒꯤ ꯑꯦꯀꯥꯎꯟꯗ ꯆꯪꯂꯤꯕ ꯄꯩꯁꯥ ꯑꯁꯤ KZCꯒꯤ ꯃꯦꯝꯕꯔꯁꯤꯡꯅ ꯍꯥꯏꯗꯣꯛꯇꯅ ꯒꯚꯔꯟꯃꯦꯟꯠꯅ ꯇꯨꯃꯤꯟꯅ ꯊꯝꯈꯤꯕꯅ ꯀꯥꯡꯄꯣꯛꯄꯤ ꯀꯨꯀꯤꯁꯤꯡꯅ ꯃꯅꯤꯄꯨꯔ ꯒꯚꯔꯅꯔꯗ ꯗꯤꯁꯄ꯭ꯂꯦꯁ ꯄꯔꯁꯟꯁꯤꯡꯒꯤ ꯌꯨꯝ ꯁꯥꯅꯅꯕ ꯁꯦꯟꯇꯔꯗ ꯄꯩꯁꯥ ꯅꯤꯕꯗ ꯆꯌꯦꯠꯅꯕ ꯊꯣꯔꯛꯄꯗꯒꯤ KZCꯒꯤ ꯕꯦꯡꯛ ꯑꯦꯀꯥꯎꯟꯠ ꯂꯤꯛ ꯑꯣꯏꯔꯛꯄ ꯑꯣꯏꯒꯅꯤ꯫ ꯀꯥꯡꯄꯣꯛꯄꯤ ꯁꯥꯏꯠꯀꯤ ꯀꯨꯀꯤꯗꯒꯤ ꯆꯨꯔꯥꯆꯥꯟꯄꯨꯔ ꯁꯥꯏꯠꯀꯤ ꯀꯨꯀꯤꯁꯤꯡꯅ ꯁꯤꯡꯕ ꯁ꯭ꯃꯥꯔꯠ ꯑꯣꯏꯕ ꯌꯥꯝꯅ ꯍꯦꯜꯂꯤ꯫ ꯃꯔꯝ ꯑꯗꯨꯅ ꯀꯥꯡꯄꯣꯛꯄꯤꯗ ꯄꯥꯏꯈꯠꯀꯗꯕ ꯄ꯭ꯔꯣꯖꯦꯛ ꯄꯩꯁꯥ ꯐꯥꯎꯕ ꯆꯨꯔꯥꯆꯥꯟꯄꯨꯔꯅ ꯁꯦꯟꯇꯔꯗꯒꯤ ꯃꯨꯟꯕ ꯑꯣꯏꯒꯅꯤ꯫ ꯍꯩꯂꯦꯡꯃꯣꯟ ꯑꯦꯔꯤꯌꯥꯗ ꯚꯤꯂꯦꯖꯔ ꯃꯌꯨꯝ ꯍꯟꯖꯤꯟꯕꯒꯤ ꯄ꯭ꯂꯥꯟ ꯁꯣꯁꯤꯌꯦꯜ ꯃꯦꯗꯤꯌꯥꯗ ꯂꯤꯛ ꯑꯣꯏꯔꯛꯄ ꯑꯗꯨ ꯀꯥꯡꯄꯣꯛꯄꯤ ꯀꯨꯀꯤ ꯋꯥꯈꯜ ꯊꯣꯛꯇꯦ꯫ ꯆꯨꯔꯥꯆꯥꯟꯄꯨꯔ ꯁꯥꯏꯠꯀꯤ ꯀꯨꯀꯤꯁꯤꯡ ꯀꯔꯤ ꯇꯧꯁꯤꯒꯦ ꯇꯥꯟꯅꯕꯅꯤ꯫ ꯈꯨꯗꯛꯇ ꯆꯨꯔꯥꯆꯥꯟꯄꯨꯔ ꯁꯥꯏꯠꯇꯒꯤ ꯁꯤꯃꯜꯇꯦꯅꯤꯌꯁꯂꯤ ꯔꯤꯂꯤꯐ ꯄ꯭ꯂꯥꯟ ꯁꯤꯟꯕꯤꯗꯨꯅ ꯕꯦꯂꯦꯟꯁ ꯇꯧꯅꯅꯕ ꯍꯣꯠꯅꯕꯤꯕꯅꯤ꯫ ꯁꯤꯡꯕ ꯆꯨꯔꯥꯆꯥꯟꯄꯨꯔ ꯁꯥꯏꯠꯅ ꯍꯦꯟꯕꯅꯤꯅ ꯃꯇꯣꯡꯁꯨ ꯆꯥꯅꯕ ꯍꯣꯠꯅꯕ ꯑꯣꯏꯒꯅꯤ꯫ ꯂꯥꯏꯔꯤꯛ ꯍꯩꯕ ꯑꯆꯨꯝꯕ ꯄꯥꯝꯕ ꯀꯨꯀꯤ ꯌꯨꯠꯁꯤꯡꯅ ꯊꯤꯒꯠꯄ ꯍꯧꯔꯤꯕ ꯑꯁꯤ ꯌꯥꯝꯅ ꯐꯩ ꯍꯥꯏꯕ ꯋꯥꯐꯝꯁꯤꯡ ꯄꯦꯖ ꯑꯁꯤꯅ ꯐꯣꯡꯗꯣꯛꯂꯤ꯫ ꯑꯗꯨꯒ ꯑꯃꯨꯛꯀ ꯀꯨꯀꯤ ꯏꯂꯤꯒꯦꯜ ꯏꯃꯤꯒ꯭ꯔꯦꯟꯠꯁ, ꯀꯨꯀꯤ ꯅꯥꯔꯀꯣ ꯇꯦꯔꯣꯔꯤꯁꯁꯤꯡꯗ ꯑꯁꯥꯝ ꯔꯥꯏꯐꯜꯁꯤꯡꯅ ꯀꯌꯥꯃꯨꯛ ꯌꯥꯝꯅ ꯁꯄꯣꯔꯠ ꯇꯧꯔꯦ ꯍꯥꯏꯕꯁꯦ ꯑꯁꯤ ꯌꯦꯡꯃꯤꯟꯅꯔꯁꯦꯕ꯫ ꯑꯁꯤꯒꯨꯝꯕ ꯑꯁꯥꯝ ꯔꯥꯏꯐꯜꯁꯤꯅ ꯀꯔꯤꯒꯤ ꯑꯥꯏꯟꯒꯤ ꯑꯣꯏꯕ ꯊꯕꯛ ꯇꯧꯗꯣꯔꯤꯕꯅꯣꯕ? ꯑꯁꯤꯅ ꯀꯔꯤ ꯅ꯭ꯌꯨꯇ꯭ꯔꯦꯜ ꯄꯨꯔꯛꯇꯣꯔꯤꯕꯅꯣꯕ? ꯃꯩꯇꯩꯒꯤ ꯃꯊꯛꯇ ꯂꯥꯟꯗꯥꯔꯦ ꯍꯥꯏꯅ ꯈꯪꯅ ꯂꯩꯔꯤꯕ ꯀꯨꯀꯤ ꯏꯂꯤꯒꯦꯜ ꯏꯃꯤꯒ꯭ꯔꯦꯟꯠꯁ, ꯀꯨꯀꯤ ꯅꯥꯔꯀꯣ ꯇꯦꯔꯣꯔꯤꯁꯁꯤꯡꯅ ꯗ꯭ꯔꯣꯟ ꯕꯣꯝꯕꯤꯡ ꯇꯧꯔꯦ ꯈꯪꯅ ꯈꯪꯅ ꯑꯍꯤꯡ ꯅꯣꯡꯌꯥꯏꯗ ꯀꯨꯀꯤ ꯇꯦꯔꯣꯔꯤꯁꯁꯤꯡꯒ ꯑꯁꯥꯝ ꯔꯥꯏꯐꯜꯒ ꯄꯨꯜꯂꯒ ꯀꯔꯤ ꯊꯕꯛꯅꯣꯕ ꯇꯧꯔꯤꯕꯁꯦ? ꯑꯁꯤ ꯌꯦꯡꯃꯤꯟꯅꯔꯁꯤꯀꯣ꯫ ꯐꯣꯡꯗꯣꯛꯈ꯭ꯔꯦ꯫ ꯀꯨꯀꯤ ꯃꯤꯂꯤꯇꯦꯟꯠꯁꯤꯡꯒ ꯆꯠꯃꯤꯟꯅꯗꯨꯅ ꯏꯔꯥꯡ ꯊꯣꯛꯍꯟꯅꯕ ꯁꯤꯟꯒꯅꯨ ꯍꯥꯏꯅ ꯐꯣꯡꯗꯣꯛꯈ꯭ꯔꯦ꯫ ꯁꯥꯟꯇꯤ ꯑꯣꯏꯅ ꯂꯩꯔꯤꯕ ꯁꯦꯅꯥꯄꯇꯤꯗ ꯑꯁꯥꯝ ꯔꯥꯏꯐꯜꯁꯀ ꯀꯨꯀꯤ ꯃꯤꯂꯤꯇꯦꯟꯠ ꯂꯨꯆꯤꯡꯕꯁꯤꯡꯒ ꯆꯠꯃꯤꯟꯅꯕ ꯑꯃꯗꯤ ꯂꯣꯏꯅ ꯇꯤꯟꯅꯗꯨꯅ ꯂꯩꯕꯒꯤ ꯃꯊꯛꯇ ꯃꯤꯂꯤꯇꯦꯟꯠꯁꯤꯡ ꯑꯁꯤꯕꯨ ꯑꯁꯥꯝ ꯔꯥꯏꯐꯜꯅ ꯉꯥꯛ ꯁꯦꯟꯗꯨꯅ ꯆꯠꯂꯤꯕ ꯑꯁꯤ ꯀꯔꯤꯒꯤꯅꯣ ꯍꯥꯏꯅ ꯁꯦꯡꯗꯣꯛꯎ ꯍꯥꯏꯔꯛꯂꯤ꯫ ꯁꯦꯅꯥꯄꯇꯤ ꯗꯤꯁꯇ꯭ꯔꯤꯛ ꯁ꯭ꯇꯨꯗꯦꯟꯠꯁ ꯑꯦꯁꯣꯁꯤꯌꯦꯁꯟ, ꯁꯠꯁꯥꯅ ꯁꯤꯟꯗꯨꯅ ꯁꯦꯅꯥꯄꯇꯤꯗ ꯄꯥꯡꯊꯣꯛꯄ ꯄꯥꯎꯃꯤꯁꯤꯡꯒ ꯎꯅꯕꯗ ꯁꯠꯁꯥꯒꯤ ꯄ꯭ꯔꯁꯤꯗꯦꯟꯠ ꯁꯂꯣꯅꯤ ꯇꯣꯅꯤꯅ ꯍꯥꯏ, ꯐꯦꯕ꯭ꯔꯨꯋꯥꯔꯤ 22ꯒꯤ ꯑꯍꯤꯡ ꯅꯣꯡꯌꯥꯏꯗ ꯑꯁꯥꯝ ꯔꯥꯏꯐꯜꯁ ꯑꯃꯗꯤ ꯀꯨꯀꯤ ꯃꯤꯂꯤꯇꯦꯟꯠꯀꯤ ꯂꯨꯆꯤꯡꯕꯒ ꯆꯠꯃꯤꯟꯅꯕ ꯑꯃꯗꯤ ꯃꯤꯂꯤꯇꯦꯟꯠꯀꯤ ꯂꯤꯗꯔ ꯑꯁꯤꯕꯨ ꯑꯁꯥꯝ ꯔꯥꯏꯐꯜꯅ ꯉꯥꯛ ꯁꯦꯟꯗꯨꯅ ꯆꯠꯄ ꯊꯦꯡꯅꯈꯤ꯫ ꯑꯁꯥꯝ ꯔꯥꯏꯐꯜꯁꯅ ꯇꯧꯔꯤꯕ ꯊꯕꯛ ꯑꯁꯤꯃꯛ ꯌꯥꯝꯅ ꯂꯥꯏꯕꯛ ꯊꯤꯕꯅꯤ ꯍꯥꯏꯅ ꯄꯜꯂꯗꯨꯅ, ꯀꯔꯤꯒꯤꯗꯃꯛ ꯀꯨꯀꯤ ꯃꯤꯂꯤꯇꯦꯟꯠꯀꯤ ꯂꯤꯗꯔꯁꯤꯡ ꯑꯁꯤꯒ ꯑꯁꯥꯝ ꯔꯥꯏꯐꯜꯒ ꯎꯅꯕꯅꯣ ꯑꯃꯗꯤ ꯁꯥꯟꯇꯤ ꯑꯣꯏꯅ ꯂꯩꯕ ꯄꯥꯝꯕ ꯁꯦꯅꯥꯄꯇꯤ ꯃꯤꯌꯥꯝꯗ ꯏꯔꯥꯡ ꯊꯣꯛꯅꯕ ꯍꯣꯠꯅꯕ ꯃꯥꯟꯕ ꯊꯕꯛꯁꯤꯡ ꯀꯔꯤꯒꯤ ꯆꯠꯊꯕꯅꯣ ꯍꯥꯏꯅ ꯃꯍꯥꯛꯅ ꯍꯪꯈꯤ꯫ ꯑꯁꯥꯝ ꯔꯥꯏꯐꯜꯁꯀꯤ ꯗꯥꯏꯔꯦꯛꯇꯔ ꯖꯦꯅꯔꯦꯜꯒꯤ ꯄꯨꯛꯅꯤꯡ ꯆꯤꯡꯁꯤꯜꯂꯗꯨꯅ ꯃꯍꯥꯛꯅ ꯍꯥꯏ, ꯀꯨꯀꯤ ꯃꯤꯂꯤꯇꯦꯟꯠꯁꯤꯡꯒꯤ ꯂꯤꯗꯔꯁꯤꯡꯒ ꯀꯔꯝꯕ ꯋꯥꯔꯤ ꯁꯥꯟꯅꯕꯅꯣ, ꯃꯈꯣꯏꯒ ꯋꯥꯔꯤ ꯁꯥꯟꯅꯐꯝ ꯊꯣꯛꯄ꯭ꯔꯥ? ꯑꯣꯏꯔꯤꯕ ꯐꯤꯕꯝ ꯑꯁꯤꯒꯤ ꯃꯇꯥꯡꯗ ꯑꯁꯥꯝ ꯔꯥꯏꯐꯜꯁꯅ ꯁꯦꯡꯗꯣꯛꯀꯗꯕꯅꯤ꯫ ꯑꯁꯥꯝ ꯔꯥꯏꯐꯜꯁꯅ ꯀꯨꯀꯤ ꯃꯤꯂꯤꯇꯦꯟꯠꯁꯤꯡꯒ ꯂꯣꯏꯅꯕ ꯑꯁꯤꯅ ꯃꯇꯝ ꯄꯨꯝꯕꯗ ꯁꯥꯟꯇꯤ ꯑꯣꯏꯅ ꯂꯩꯕ ꯄꯥꯝꯕ ꯁꯦꯅꯥꯄꯇꯤ ꯃꯤꯌꯥꯝꯒꯤ ꯄꯨꯟꯁꯤꯗ ꯄꯥꯝꯗꯕ ꯊꯧꯗꯣꯛꯁꯤꯡ ꯊꯣꯛꯍꯟꯅꯕ ꯁꯤꯜꯂꯕ꯭ꯔꯥ ꯍꯥꯏꯅ ꯆꯤꯡꯅꯍꯜꯂꯦ ꯍꯥꯏꯕ ꯋꯥꯐꯝ ꯊꯝꯂꯗꯨꯅ, ꯑꯇꯦꯟꯕ ꯃꯇꯝꯒꯤ ꯃꯅꯨꯡꯗ ꯑꯁꯥꯝ ꯔꯥꯏꯐꯜꯁꯅ ꯍꯤꯔꯝ ꯑꯁꯤꯒꯤ ꯃꯇꯥꯡꯗ ꯁꯦꯡꯗꯣꯔꯛꯀꯗꯕꯅꯤ ꯍꯥꯏꯕ ꯋꯥꯐꯝ ꯁꯠꯁꯥꯒꯤ ꯄ꯭ꯔꯁꯤꯗꯦꯟꯠꯅ ꯊꯝꯈ꯭ꯔꯦ꯫ ꯑꯗꯨꯒ ꯉꯁꯥꯏꯒꯤ ꯏꯀꯥꯏ ꯈꯪꯗꯕ ꯀꯨꯀꯤꯒꯤ ꯄꯥꯎꯗꯣ ꯃꯄꯨꯡ ꯐꯥꯅ ꯑꯃꯨꯛ ꯈꯖꯤꯛꯇꯪ ꯇꯥꯃꯤꯟꯅꯔꯁꯤꯀꯣ꯫ ꯒꯦꯁꯅꯦꯅ ꯏꯟꯚꯥꯏꯠ ꯇꯧꯔꯒ ꯄ꯭ꯔꯣꯒ꯭ꯔꯥꯝ ꯍꯧꯔꯝꯗꯥꯏꯗ ꯒꯦꯁꯀꯤ ꯂꯤꯁꯇꯒꯤ ꯂꯧꯊꯣꯛꯈ꯭ꯔꯦ ꯍꯥꯏ꯫ ꯑꯗꯨꯕꯨ ꯏꯀꯥꯏ ꯈꯪꯗ꯭ꯔꯒꯗꯤ ꯀꯔꯤꯅꯣ ꯍꯥꯏꯗꯣꯔꯤꯕꯁꯦ? ꯏꯀꯥꯏ ꯈꯪꯗꯕꯒꯤ ꯍꯤꯗꯥꯛ ꯂꯩꯇꯦ ꯍꯥꯏꯕꯗꯣ꯫ ꯑꯁꯤꯒꯨꯝꯕ ꯑꯁꯨꯛ ꯌꯥꯝꯅ ꯏꯀꯥꯏꯕ ꯄꯤꯔꯕꯁꯤꯐꯥꯎꯅ ꯃꯈꯣꯏꯁꯤꯡꯁꯦ ꯔꯤꯐ꯭ꯌꯨꯖꯤꯅꯦꯅ ꯍꯧꯖꯤꯛꯐꯥꯎ ꯈꯟꯊꯗꯦꯕ꯫ ꯑꯁꯤꯐꯥꯎꯅ ꯃꯈꯣꯏ ꯂꯥꯟ ꯁꯧꯒꯠꯄ ꯂꯦꯞꯇꯦꯕ꯫ ꯑꯗꯣ ꯄꯥꯎꯁꯦ ꯃꯄꯨꯡ ꯐꯥꯅ ꯇꯥꯃꯤꯟꯅꯔꯁꯤꯀꯣ꯫ ꯏꯀꯥꯏ ꯈꯪꯗꯕꯒꯤ ꯍꯤꯗꯥꯛ ꯂꯩꯇꯦ ꯍꯥꯏꯕꯗꯣ, ꯀꯨꯀꯤ ꯅꯣꯏꯅ ꯈꯪꯗꯕ ꯏꯀꯥꯏꯕꯁꯦ ꯐꯖꯅꯗꯤ ꯈꯪꯗꯕ ꯌꯥꯅꯤ꯫ ꯑꯁꯤꯕꯨ ꯑꯃꯨꯛ ꯃꯩꯇꯩꯅ ꯀꯔꯤ ꯀꯔꯤ ꯊꯧꯖꯤꯜꯂꯤꯔꯥꯒꯁꯨ ꯍꯥꯏꯔꯤꯌꯦ꯫ ꯄꯥꯎꯁꯦ ꯃꯄꯨꯡ ꯐꯥꯅ ꯇꯥꯁꯤ꯫ ꯌꯨꯅꯤꯚꯔꯁꯤꯇꯤꯒꯤ ꯑꯦꯅꯨꯋꯦꯜ ꯂꯤꯇꯔꯦꯆꯔ ꯐꯦꯁꯇꯤꯚꯦꯜ 2025ꯇ ꯀꯨꯀꯤꯒꯤ ꯗꯥꯛꯇꯔ ꯁꯥꯏꯂꯦꯟ ꯍꯥꯎꯀꯤꯞ ꯒꯦꯁ ꯏꯟꯚꯤꯇꯦꯁꯟ ꯂꯤꯁꯇꯒꯤ ꯂꯥꯁ ꯃꯤꯅꯤꯠꯇ ꯂꯧꯊꯣꯛꯈ꯭ꯔꯦ꯫ ꯊꯧꯗꯣꯛ ꯑꯗꯨꯕꯨ ꯄꯦꯟꯗꯕ ꯐꯣꯡꯗꯣꯛꯇꯨꯅ ꯀꯨꯀꯤ ꯁ꯭ꯇꯨꯗꯦꯟꯠꯁ ꯑꯣꯔꯒꯅꯥꯏꯖꯦꯁꯟ ꯗꯦꯜꯂꯤꯅ ꯀꯟꯗꯦꯝ ꯇꯧꯏ꯫ ꯃꯩꯇꯩꯒꯤ ꯄ꯭ꯔꯦꯁꯔꯗ ꯂꯧꯊꯣꯛꯈꯤꯕꯅꯤ ꯍꯥꯏꯅ ꯕ꯭ꯂꯦꯝ ꯇꯧꯔꯤ꯫ ꯃꯈꯥ ꯇꯥꯅ ꯏꯗꯨꯅꯤꯡꯊꯧ ꯁ꯭ꯇꯦꯇꯁꯇ ꯁꯥꯏꯂꯦꯟ ꯍꯥꯎꯀꯤꯞ ꯍꯥꯏꯕ ꯑꯁꯤ ꯏꯪꯂꯤꯁ ꯉꯥꯡꯕ ꯈꯛꯇ ꯍꯩꯕ, ꯕ꯭ꯔꯦꯟ ꯌꯥꯎꯗꯕ, ꯑꯥꯏꯗꯤꯌꯣꯂꯣꯖꯤ ꯂꯩꯖꯗꯕ ꯅꯤꯄꯥꯅꯤ ꯍꯥꯏꯅ ꯐꯣꯡꯗꯣꯛꯈꯤꯕ ꯑꯗꯨꯗꯤ ꯀꯨꯀꯤ ꯋꯥꯆꯦꯞ ꯒ꯭ꯔꯨꯞ ꯏꯟꯑꯦꯗꯤꯕꯜ ꯇ꯭ꯔꯣꯃꯥꯒꯤ ꯀꯣꯄꯤ ꯄꯦꯁꯅꯤ꯫ ꯀꯨꯀꯤ ꯁ꯭ꯇꯨꯗꯦꯟꯠꯁꯤꯡꯅ ꯁꯥꯏꯂꯦꯟ ꯍꯥꯎꯀꯤꯞ ꯑꯁꯤ ꯌꯥꯗ꯭ꯔꯦ, ꯃꯗꯨꯒꯤ ꯂꯧꯊꯣꯛꯈꯤꯕꯅꯤ, ꯃꯩꯇꯩꯒ ꯃꯔꯤ ꯂꯩꯅꯗꯦ ꯍꯥꯏꯕ ꯋꯥꯐꯝ ꯐꯣꯡꯗꯣꯛꯂꯤ꯫ ꯃꯈꯥ ꯇꯥꯅ ꯆꯨꯝꯕ ꯂꯥꯟꯕꯅ ꯑꯃ ꯑꯣꯏ꯫ ꯑꯗꯨꯒ ꯑꯔꯣꯏꯕꯗ ꯍꯥꯏꯖꯒꯗꯕꯗꯤ, ꯑꯩꯈꯣꯏ ꯃꯌꯥꯝ ꯅꯨꯡꯇꯤꯒꯤꯁꯨ ꯚꯤꯗꯤꯑꯣꯗ ꯑꯅꯝꯕ ꯍꯥꯏꯖꯔꯤ, ꯃꯌꯥꯝꯅꯁꯨ ꯇꯧꯔꯝꯒꯅꯤ ꯍꯥꯏꯅ ꯈꯟꯖꯩ꯫ ꯏꯔꯝꯗꯝꯒꯤꯗꯃꯛꯇ ꯊꯣꯛꯄꯤꯔꯛꯏꯕ ꯑꯩꯈꯣꯏꯒꯤ ꯑꯊꯧꯕ ꯃꯌꯥꯝꯒꯤꯗꯃꯛꯇ ꯃꯩꯔꯥ ꯑꯃꯃꯝ ꯁꯣꯏꯗꯅ ꯀꯠꯃꯤꯟꯅꯔꯒ ꯌꯥꯏꯐ ꯊꯧꯖꯥꯜ ꯅꯤꯃꯤꯟꯅꯁꯤ꯫ ꯑꯗꯨꯒ ꯏꯃꯥ ꯂꯩꯕꯥꯛꯀꯤꯗꯃꯛꯇ, ꯏꯔꯝꯗꯝꯒꯤꯗꯃꯛꯇ ꯊꯣꯛꯏꯕ ꯈꯨꯗꯤꯡꯃꯛ, ꯃꯇꯝ ꯈꯨꯗꯤꯡꯃꯛꯇ ꯏꯕꯨꯙꯧ ꯄꯥꯈꯪꯕꯅ ꯊꯧꯖꯥꯟꯕꯤꯕ ꯑꯣꯏꯔꯁꯅꯨ꯫ ꯑꯗꯨꯒ ꯆꯦꯛꯁꯤꯟ ꯆꯦꯛꯁꯤꯟꯅ ꯂꯩꯃꯤꯟꯅꯔꯒ ꯏꯔꯝꯗꯝ ꯀꯟꯕꯗ ꯑꯩꯈꯣꯏ ꯑꯃꯠꯇ ꯑꯣꯏꯅ ꯁꯔꯨꯛ ꯌꯥꯃꯤꯟꯅꯁꯤ꯫ ꯏꯆꯤꯟ ꯏꯅꯥꯎ ꯃꯌꯥꯝ, ꯉꯁꯤꯒꯤꯗꯤ ꯚꯤꯗꯤꯑꯣꯁꯦ ꯃꯇꯥꯡꯁꯤꯒ ꯂꯣꯏꯁꯤꯟꯖꯔꯒꯦ꯫ ꯚꯤꯗꯤꯑꯣꯁꯤꯒ ꯑꯁꯣꯏ ꯑꯔꯥꯟ ꯌꯥꯎꯈꯤꯕ ꯀꯌꯥ ꯂꯩꯔꯒꯁꯨ ꯉꯥꯛꯄꯤꯌꯨ ꯍꯥꯏꯅ ꯄꯥꯔꯤ ꯏꯃꯣꯝ ꯆꯦꯅꯦꯜꯅ ꯌꯦꯡꯕꯤꯔꯤꯕ ꯃꯌꯥꯝ ꯄꯨꯝꯅꯃꯛꯀꯤ ꯃꯐꯝꯗ ꯏꯀꯣꯛ ꯅꯣꯟꯖꯔꯤ꯫ ꯑꯗꯨꯒ ꯑꯃꯨꯛꯀ ꯍꯥꯏꯖꯒꯗꯕꯗꯤ PRꯅꯤ, ꯄ꯭ꯔꯦꯁꯤꯗꯦꯟ ꯔꯨꯜꯅꯤ꯫ ꯑꯁꯤꯗ ꯑꯩꯈꯣꯏꯅ ꯑꯥꯏꯟ ꯀꯥꯏꯕ ꯊꯕꯛ ꯑꯃꯠꯇ ꯇꯧꯗ꯭ꯔꯒ ꯂꯣꯏꯔꯦ꯫ ꯇꯧꯕꯇꯕꯨ ꯏꯔꯝꯗꯝ ꯀꯟꯕꯗꯗꯤ ꯑꯩꯈꯣꯏ ꯀꯩꯁꯨ ꯑꯃ ꯑꯩꯈꯣꯏꯁꯦ ꯀꯟꯁꯤꯗꯔ ꯇꯧꯕꯒꯤ ꯃꯊꯧ ꯇꯥꯗꯦ꯫ ꯏꯃꯥ ꯂꯩꯕꯥꯛ ꯏꯔꯝꯗꯝꯗꯒꯤ ꯑꯍꯦꯟꯕ ꯀꯔꯤꯁꯨ ꯂꯩꯇꯦ꯫ ꯑꯩꯈꯣꯏꯅ ꯑꯩꯈꯣꯏꯒꯤ ꯏꯔꯝꯗꯝ ꯀꯟꯕꯗ ꯑꯩꯈꯣꯏꯅ ꯇꯧꯐꯝ ꯊꯣꯛꯄ ꯊꯕꯛ ꯈꯨꯗꯤꯡꯃꯛ ꯂꯣꯏꯅ ꯑꯩꯈꯣꯏ ꯇꯧꯃꯤꯟꯅꯁꯦ꯫ ꯃꯐꯝꯁꯦ ꯁꯤ ꯍꯥꯏꯖꯒꯦ꯫ ꯑꯗꯣ ꯏꯆꯤꯟ ꯏꯅꯥꯎ ꯃꯌꯥꯝ, ꯍꯌꯦꯡ ꯑꯇꯣꯞꯄ ꯃꯊꯪ ꯚꯤꯗꯤꯑꯣꯗ ꯑꯃꯨꯛ ꯎꯅꯔꯁꯤ꯫ ꯉꯁꯤꯒꯤꯗꯤ ꯃꯇꯥꯡꯁꯤꯒ ꯂꯣꯏꯁꯤꯟꯖꯔꯒꯦ꯫ ꯑꯃꯨꯛꯀꯁꯨ ꯍꯥꯏꯖꯒꯦ, ꯏꯃꯥ ꯂꯩꯕꯥꯛꯅ ꯌꯥꯏꯐꯔꯦ, ꯀꯪꯂꯩꯄꯥꯛꯅ ꯌꯥꯏꯐꯔꯦ, ꯏꯕꯨꯙꯧ ꯄꯥꯈꯪꯕꯅ ꯌꯥꯏꯐꯔꯦ꯫ ꯏꯃꯥ ꯂꯩꯕꯥꯛ ꯏꯔꯝꯗꯝꯗꯒꯤ ꯑꯍꯦꯟꯕ ꯀꯔꯤꯁꯨ ꯂꯩꯇꯦ꯫ ꯃꯊꯪ ꯚꯤꯗꯤꯑꯣꯗ ꯑꯃꯨꯛ ꯎꯅꯔꯁꯤ꯫ ꯌꯥꯏꯐꯔꯦ ꯏꯆꯤꯟ ꯏꯅꯥꯎ ꯃꯌꯥꯝ꯫